ꯑꯁꯨꯝꯅ ꯃꯈꯣꯏ ꯃꯌꯥꯝ ꯑꯗꯨ ꯌꯨꯝ ꯑꯗꯨ ꯇꯝꯅ ꯂꯥꯛꯅꯔꯤ꯫ ꯂꯥꯡꯂꯦꯟꯅ ꯍꯥꯏꯔꯛꯄꯅꯤ, "ꯊꯋꯥꯏ ꯃꯤꯔꯦꯜ, ꯅꯈꯣꯏ ꯑꯍꯨꯝ ꯂꯥꯛꯑꯣ꯫ ꯅꯈꯣꯏ ꯑꯍꯨꯝꯅ ꯄꯥꯝꯖꯔꯤꯕ ꯊꯕꯛ ꯊꯧꯔꯝ ꯀꯌꯥ ꯑꯗꯨ ꯉꯁꯤ ꯄꯥꯡꯊꯣꯛꯂꯔꯣ꯫ ꯂꯥꯛꯑꯣ, ꯅꯤꯡꯉꯝꯗ ꯊꯋꯥꯏ ꯅꯈꯣꯏꯕꯨ ꯀꯧꯔꯤꯌꯦ꯫" ꯌꯨꯝ ꯑꯗꯨ ꯍꯦꯛ ꯅꯤꯜꯂꯤ, ꯑꯃꯥꯏꯕꯤ ꯂꯩꯃꯅ ꯇꯧꯔꯤꯕ ꯀꯌꯥꯁꯤꯡ ꯑꯗꯨ꯫ ꯑꯗꯨꯕꯨ ꯑꯁꯣꯝꯗ ꯂꯥꯛꯏ ꯉꯝꯕ ꯍꯣꯏꯁꯨ ꯃꯁꯥꯗ ꯀꯩꯅꯣꯝꯃꯗꯤ ꯐꯥꯎꯔꯝꯃꯤ꯫ ꯑꯗꯨꯕꯨ ꯑꯗꯨꯗ ꯀꯥ ꯍꯦꯟꯖꯤꯟꯅ ꯈꯟꯖꯤꯜꯂꯨꯗ꯭ꯔꯦ꯫ ꯃꯈꯣꯏꯒꯤ ꯂꯥꯛꯐꯝ ꯊꯣꯛꯄ ꯑꯗꯨꯃꯛ ꯂꯥꯛꯏ꯫ ꯔꯣꯍꯤꯠꯅ ꯍꯥꯏꯔꯛꯄꯅꯤ, "ꯑꯣꯖꯥ, ꯀꯌꯥꯝ ꯋꯥꯠꯂꯤꯒꯦ ꯌꯧꯒꯗꯧꯕ?" ꯑꯃꯥꯏꯕ ꯆꯤꯡꯌꯣꯏꯕꯅ ꯍꯥꯏꯔꯛꯏ, "ꯌꯧꯁꯤꯜꯂꯛꯑꯦ꯫ ꯈꯨꯠꯂꯥꯏ ꯑꯗꯨ ꯂꯧꯁꯤꯜꯂꯒ ꯐꯠꯇ꯭ꯔꯕ ꯃꯈꯣꯏꯕꯨ ꯍꯥꯠꯂꯗꯤ ꯅꯈꯣꯏꯒꯤ ꯄꯨꯟꯁꯤ ꯀꯔꯤꯁꯨ ꯇꯧꯔꯔꯣꯏ꯫" ꯁꯟꯇꯣꯁꯅ ꯍꯥꯏꯔꯛꯄꯅꯤ, "ꯑꯗꯨꯕꯨ ꯑꯣꯖꯥ, ꯃꯌꯥꯗꯤ ꯁꯤꯈ꯭ꯔꯕ꯭ꯔꯥ ꯍꯤꯡꯂꯤꯕ꯭ꯔꯥ ꯍꯥꯏꯕꯗꯨ ꯑꯩꯈꯣꯏ ꯀꯔꯤꯁꯨ ꯈꯪꯕ ꯉꯝꯗ꯭ꯔꯦ꯫" "ꯑꯗꯨꯗ ꯅꯈꯣꯏꯒꯤ ꯅꯄꯨꯛꯅꯤꯡ ꯁꯣꯟꯊꯒꯅꯨ꯫ ꯃꯥꯡꯈ꯭ꯔꯕ ꯃꯌꯥ ꯑꯩꯈꯣꯏꯅ ꯎꯕ ꯐꯪꯗ꯭ꯔꯕꯁꯨ ꯑꯩꯈꯣꯏꯒꯤ ꯏꯅꯥꯛꯇ ꯅꯛꯅ ꯂꯩꯔꯤ ꯉꯁꯤꯁꯨ꯫ ꯍꯣꯔꯦꯟꯗꯤ ꯂꯣꯏꯅ ꯈꯪꯅꯔꯅꯤ꯫ ꯃꯌꯥꯁꯨ ꯉꯁꯤꯗꯤ ꯊꯣꯛꯂꯛꯑꯅꯤ꯫" ꯃꯈꯣꯏꯁꯤꯡ ꯑꯗꯨ ꯋꯥꯔꯤ ꯀꯌꯥꯅꯤ ꯁꯥꯟꯅꯔꯤꯕ꯫ ꯑꯁꯨꯝꯅ ꯂꯥꯛꯄꯅ ꯌꯨꯝ ꯑꯗꯨ ꯌꯧꯔꯝꯃꯤ꯫ ꯃꯈꯣꯏꯁꯤꯡ ꯑꯗꯨ ꯌꯨꯝ ꯑꯗꯨꯒꯤ ꯃꯅꯨꯡꯗ ꯆꯪꯁꯤꯜꯂꯛꯏ꯫ ꯔꯣꯍꯤꯠ ꯇꯞꯅ ꯀꯧꯔꯛꯄꯅꯤ, "ꯂꯥꯡꯂꯦꯟ!" ꯔꯣꯍꯤꯠ ꯃꯥꯒꯤ ꯂꯣꯏꯅꯕꯤ ꯂꯥꯡꯂꯦꯟ ꯑꯗꯨꯕꯨ ꯎꯕꯗ ꯃꯅꯥꯛꯇ ꯆꯦꯟꯁꯤꯜꯂꯒ ꯀꯣꯟꯁꯤꯟꯈꯤ꯫ ꯂꯥꯡꯂꯦꯟꯁꯨ ꯇꯞꯅ ꯃꯅꯪꯒꯟꯗ ꯇꯞꯅ ꯅꯥꯟꯊꯕꯤ꯫ "ꯁꯦ, ꯗꯥ ꯔꯣꯍꯤꯠ, ꯊꯕꯛ ꯊꯧꯔꯝ ꯀꯌꯥ ꯑꯁꯤ ꯂꯣꯏꯁꯤꯟꯅꯕ ꯇꯧꯁꯤꯁꯦ꯫" ꯔꯣꯍꯤꯠ ꯑꯗꯨꯁꯨ ꯇꯞꯅ ꯂꯥꯡꯂꯦꯟꯕꯨ ꯊꯥꯗꯣꯛꯇꯨꯅ ꯆꯨꯝꯅ ꯂꯦꯞꯄꯤ꯫ "ꯍꯧꯖꯤꯛ ꯑꯩꯈꯣꯏ ꯀꯩꯗꯧꯒꯅꯤ?" ꯑꯃꯥꯏꯕ ꯆꯤꯡꯌꯣꯏꯕꯅ ꯍꯥꯏꯔꯛꯏ, "ꯍꯧꯖꯤꯛ ꯑꯩꯈꯣꯏ ꯈꯨꯠꯂꯥꯏ ꯑꯗꯨꯕꯨ ꯊꯤꯔꯒ ꯊꯋꯥꯏ ꯃꯈꯣꯏꯕꯨ ꯂꯥꯛꯍꯟꯅꯕ ꯇꯧꯕ ꯑꯁꯤ ꯅꯠꯇꯅ ꯑꯩꯈꯣꯏꯒꯤ ꯊꯕꯛ ꯊꯧꯔꯝ ꯂꯩꯇꯦ꯫" ꯃꯅꯤꯅ ꯑꯃꯨꯛ ꯍꯥꯏꯔꯛꯏ, "ꯑꯗꯨꯗꯤ ꯍꯧꯖꯤꯛ ꯑꯩꯈꯣꯏ ꯈꯨꯠꯂꯥꯏ ꯑꯗꯨ ꯊꯤꯕ ꯍꯧꯔꯁꯤ, ꯃꯇꯝꯁꯤ ꯈꯪꯍꯧꯔꯣꯏ꯫" ꯑꯁꯨꯝꯅ ꯃꯅꯤꯅ ꯍꯥꯏꯔꯛꯄ ꯑꯗꯨꯗꯗꯤ ꯃꯈꯣꯏ ꯈꯨꯠꯂꯥꯏꯁꯤꯡ ꯑꯗꯨ, ꯃꯈꯣꯏ ꯈꯨꯠꯂꯥꯏ ꯑꯗꯨꯅ ꯂꯩꯔꯤꯕ ꯃꯐꯝ ꯑꯗꯨꯗ ꯆꯪꯁꯤꯜꯂꯛꯏ꯫ ꯈꯨꯠꯂꯥꯏ ꯑꯗꯨꯅ ꯂꯩꯔꯤꯕ ꯃꯐꯝ ꯑꯗꯨ ꯌꯧꯔꯗꯨꯅ ꯃꯈꯣꯏꯒꯤ ꯃꯥꯡꯗ ꯂꯩꯔꯤꯕ ꯊꯣꯡ ꯑꯗꯨ ꯍꯥꯡꯗꯣꯛꯀꯦ ꯍꯦꯛ ꯇꯧꯔꯛꯄꯒ, ꯇꯨꯡꯗ ꯃꯤꯑꯣꯏ ꯀꯌꯥꯅ ꯈꯨꯕꯥꯛ ꯈꯨꯗꯨꯅ ꯆꯪꯁꯤꯜꯂꯛꯄꯗ ꯃꯈꯣꯏꯁꯨ ꯇꯥꯔꯝꯃꯤ꯫ Wow, wow, nice, nice. ꯃꯅꯤ ꯃꯈꯣꯏꯁꯤꯡ ꯑꯗꯨꯁꯨ ꯇꯨꯡ ꯍꯟꯅ ꯌꯦꯡꯊꯣꯔꯛꯏ꯫ ꯑꯗꯨꯕꯨ ꯂꯩꯔꯝꯃꯤꯕ ꯃꯈꯣꯏꯁꯤꯡ ꯑꯗꯨ ꯎꯕꯗ, "ꯑꯣ, ꯉꯁꯤꯁꯨ ꯅꯈꯣꯏꯅ ꯑꯩꯈꯣꯏꯒꯤ ꯂꯝꯕꯤꯗ ꯑꯌꯦꯠ ꯑꯄꯟ ꯄꯤꯕꯁꯦ ꯂꯦꯞꯇ꯭ꯔꯤ ꯅꯠꯇ꯭ꯔꯥ?" ꯃꯨꯈꯥꯏꯅ ꯍꯥꯏꯔꯛꯏ, "ꯑꯌꯦꯠ ꯑꯄꯟ ꯄꯤꯕꯁꯦ ꯑꯩꯈꯣꯏ ꯅꯠꯇꯦ, ꯅꯈꯣꯏꯅꯤ ꯈꯪꯂꯕ? ꯑꯩꯒꯤ ꯄꯨꯟꯁꯤꯕꯨ ꯃꯥꯡꯍꯟꯅꯕ ꯇꯧꯔꯤꯕ ꯅꯣꯏꯕꯨ ꯑꯩꯈꯣꯏꯅ ꯍꯤꯡꯅ ꯊꯝꯈꯤꯗ꯭ꯔꯣ?" ꯖꯒꯠꯅ ꯀꯔꯦꯝꯅꯅ ꯍꯥꯏꯔꯛꯏ, "ꯍꯦ, ꯍꯦ ꯑꯄꯪꯕ, ꯅꯇꯨꯁꯨ ꯑꯩꯈꯣꯏꯅ ꯍꯥꯠꯈꯤꯕ, ꯑꯗꯨꯒ ꯉꯁꯤꯅ ꯑꯃꯨꯛ ꯅꯪꯃꯨꯛ ꯇꯥꯔꯕ ꯑꯩꯈꯣꯏꯒꯤ ꯈꯨꯠꯇ ꯁꯤꯗꯣꯏꯁꯦ?" ꯑꯁꯤ ꯍꯥꯏꯗꯨꯅ ꯃꯈꯣꯏꯁꯤꯡ ꯑꯗꯨꯗꯤ ꯃꯊꯃꯣꯏ ꯄꯦꯟꯅ ꯅꯣꯛꯆꯔꯤ꯫ ꯑꯗꯨꯕꯨ ꯁꯥꯎꯕ ꯍꯦꯜꯂꯕ ꯃꯅꯤꯗꯤ ꯃꯈꯣꯏꯒꯤ ꯃꯅꯥꯛꯇ ꯆꯪꯁꯤꯜꯂꯛꯇꯨꯅ ꯃꯨꯈꯥꯏꯕꯨ ꯍꯦꯛ ꯈꯣꯡꯄꯥꯛꯅ ꯀꯥꯎꯁꯤꯜꯂꯤ꯫ ꯑꯁꯨꯝꯅ ꯇꯧꯔꯛꯀꯅꯤ ꯈꯪꯗꯕꯅꯤꯅ ꯃꯈꯣꯏꯗꯤ ꯀꯔꯤꯁꯨ ꯇꯧꯍꯧꯗ꯭ꯔꯦ꯫ ꯃꯨꯈꯥꯏ ꯑꯗꯨ ꯇꯨꯡ ꯍꯟꯅ ꯎꯞꯁꯤꯜꯂꯒ ꯇꯥꯏ꯫ ꯖꯒꯠ ꯆꯪꯁꯤꯜꯂꯛꯇꯨꯅ ꯃꯅꯤꯒ ꯐꯨꯅꯔꯛꯏ꯫ ꯑꯃꯥꯏꯕ ꯆꯤꯡꯁꯣꯝꯕ ꯃꯥꯒꯤ ꯃꯍꯩ ꯁꯤꯖꯤꯟꯅꯗꯨꯅ ꯃꯅꯤꯕꯨ ꯆꯔꯝ ꯃꯦꯠꯁꯤꯜꯂꯒ ꯃꯊꯛꯇ ꯊꯥꯡꯒꯠꯂꯛꯏ꯫ ꯑꯁꯨꯝꯅ ꯍꯦꯛ ꯇꯧꯔꯛꯄ ꯑꯗꯨꯗꯗꯤ ꯑꯃꯥꯏꯕ ꯆꯤꯡꯌꯣꯏꯕ ꯑꯗꯨꯁꯨ ꯃꯥꯒꯤ ꯃꯍꯩ ꯁꯤꯖꯤꯟꯅꯗꯨꯅ ꯑꯃꯥꯏꯕ ꯆꯤꯡꯁꯣꯝꯕ ꯑꯗꯨꯒꯤ ꯃꯉꯛꯁꯝ ꯑꯗꯨ ꯄꯥꯏꯔꯒ ꯂꯥꯛꯇꯨꯅ ꯂꯪꯈꯤ꯫ ꯐꯅ ꯆꯠꯊꯣꯛꯇꯨꯅ ꯇꯥꯏ꯫ ꯃꯅꯤ ꯑꯗꯨ ꯑꯃꯨꯛꯇꯪꯗꯤ ꯁꯣꯔ ꯁꯥꯡꯅ ꯍꯣꯜꯂꯤ꯫ ꯑꯗꯨꯒ ꯐꯨꯛ ꯍꯧꯒꯠꯇꯨꯅ ꯃꯨꯈꯥꯏ ꯑꯃꯗꯤ ꯃꯅꯤ ꯃꯈꯣꯏ ꯑꯅꯤ ꯐꯨꯅꯈ꯭ꯔꯦ꯫ ꯑꯗꯨ ꯃꯉꯥꯏ ꯔꯣꯍꯤꯠ, ꯁꯟꯇꯣꯁ ꯃꯈꯣꯏ ꯑꯅꯤꯁꯨ ꯉꯝꯕ ꯖꯒꯠ ꯃꯈꯣꯏꯒ ꯆꯪꯁꯤꯟꯅꯗꯨꯅ ꯑꯀꯟꯕ ꯃꯑꯣꯡꯗ ꯐꯨꯅꯔꯛꯏ꯫ ꯑꯃꯥꯏꯕ ꯃꯈꯣꯏ ꯑꯅꯤ ꯑꯃ ꯊꯦꯡꯅꯈ꯭ꯔꯦ꯫ ꯇꯥꯟꯖꯥ ꯑꯗꯨꯗ ꯂꯥꯡꯂꯦꯟ ꯃꯍꯥꯛꯅ ꯀꯥ ꯑꯗꯨꯒꯤ ꯊꯣꯡ ꯑꯗꯨ ꯍꯥꯡꯗꯣꯛꯅꯕ ꯀꯟꯅ ꯇꯧꯔꯤ꯫ ꯊꯣꯡ ꯑꯗꯨ ꯍꯦꯛ ꯍꯥꯡꯗꯣꯛꯇꯨꯅ ꯂꯥꯡꯂꯦꯟ ꯑꯗꯨ ꯈꯨꯠꯂꯥꯏ ꯑꯗꯨꯅ ꯂꯩꯔꯤꯕ ꯃꯐꯝ ꯑꯗꯨꯗ ꯆꯦꯟꯁꯤꯜꯂꯛꯏ꯫ ꯑꯁꯨꯝ ꯆꯦꯟꯁꯤꯜꯂꯛꯂꯤꯕ ꯂꯥꯡꯂꯦꯟꯕꯨ ꯃꯥꯡꯗꯩ ꯅꯨꯡꯁꯤꯠꯅ ꯁꯥꯍꯨꯝ ꯑꯃꯒ ꯂꯣꯏꯅꯗꯨꯅ ꯍꯨꯝꯖꯤꯜꯂꯛꯏ꯫ ꯂꯥꯡꯂꯦꯟ ꯑꯗꯨ ꯃꯃꯤꯠ ꯎꯏꯁꯤꯟꯗꯨꯅ ꯃꯤꯀꯨꯞ ꯑꯃꯗꯤ ꯂꯩ꯫ ꯁꯣꯝꯗꯅ ꯃꯈꯣꯏꯁꯤꯡ ꯑꯗꯨ ꯐꯨꯅꯔꯤ꯫ ꯃꯅꯤꯅ, "ꯃꯨꯈꯥꯏ, ꯅꯪꯕꯨ ꯍꯥꯠꯂꯒ ꯑꯩꯒꯤ ꯁꯤꯂꯩꯃ ꯑꯃꯗꯤ ꯑꯩꯒꯤ ꯃꯔꯨꯞ ꯃꯌꯥꯝꯒꯤ ꯃꯅꯤꯡ ꯊꯨꯡꯍꯜꯂꯒꯦ꯫" ꯃꯨꯈꯥꯏ ꯑꯗꯨꯁꯨ ꯍꯟꯕ ꯂꯩꯇꯦ, ꯑꯃꯨꯛꯇꯣꯏꯕ ꯂꯣꯏꯅꯔꯦ꯫ ꯃꯃꯥꯏ ꯃꯃꯤꯠ ꯑꯗꯨ ꯏꯍꯤꯡ ꯅꯥꯍꯤꯡ ꯁꯥꯟꯅꯔꯦ꯫ ꯇꯥꯟꯖꯥ ꯑꯗꯨꯗ ꯌꯨꯝ ꯑꯗꯨ ꯃꯊꯣꯡ ꯃꯔꯝ ꯈꯪꯗ ꯃꯃꯥꯡ ꯃꯅꯤꯡ ꯆꯤꯡꯕ ꯍꯧꯔꯛꯏ꯫ ꯑꯀꯟꯕ ꯃꯑꯣꯡꯗ ꯇꯧꯔꯤꯕ ꯐꯨꯅꯔꯝꯕ ꯃꯈꯣꯏꯁꯤꯡ ꯑꯗꯨꯁꯨ ꯃꯥꯒꯤ ꯃꯥꯒꯤ ꯃꯤ ꯇꯥꯁꯤꯟꯅꯗꯨꯅ ꯂꯩꯅꯈ꯭ꯔꯦ꯫ ꯌꯨꯝ ꯑꯗꯨꯒꯤ ꯃꯅꯨꯡꯗꯒꯤ ꯍꯧꯔꯛꯏꯕ ꯏꯐꯨꯜ ꯀꯌꯥꯃꯔꯨꯝ ꯑꯗꯨꯅ ꯃꯃꯤꯠ ꯐꯥꯎ ꯄꯥꯡꯕ ꯉꯝꯗ ꯂꯩꯅꯔꯤ꯫ ꯂꯥꯡꯂꯦꯟ ꯑꯗꯨꯅ ꯇꯥ ꯑꯗꯨ ꯍꯦꯛ ꯄꯥꯏꯔꯨꯕꯗ ꯃꯍꯧꯁꯥꯒ ꯃꯥꯟꯅꯗꯕ ꯐꯤꯕꯝ ꯑꯁꯤ ꯂꯥꯛꯈꯤꯕꯅꯤ꯫ ꯏꯐꯨꯜ ꯑꯗꯨꯒꯤ ꯃꯔꯛꯇ ꯌꯨꯝ ꯑꯗꯨꯒꯤ ꯌꯨꯝꯊꯛꯇꯒꯤ ꯑꯍꯣꯕ ꯂꯩꯔꯤꯕ ꯑꯗꯨꯗꯒꯤ ꯑꯃꯨꯕ ꯃꯅꯤꯟ ꯑꯣꯏ ꯇꯧꯕ ꯑꯍꯨꯝꯈꯛ ꯄꯥꯏꯁꯤꯜꯂꯛꯄꯗꯨ ꯃꯈꯣꯏ ꯃꯌꯥꯝꯁꯨ ꯎꯍꯧꯔꯝꯃꯤ꯫ ꯀꯥ ꯑꯗꯨꯅ ꯐꯤꯕꯝ ꯈꯔ ꯐꯔꯛꯄ ꯑꯗꯨꯋꯥꯏꯗ ꯃꯌꯦꯛ ꯁꯦꯡꯅ ꯎꯔꯝꯃꯤ꯫ ꯅꯨꯄꯤ ꯑꯍꯨꯝꯈꯛ ꯃꯈꯣꯏ ꯃꯌꯥꯝꯒꯤ ꯃꯥꯡꯗ ꯂꯦꯞꯂꯒ ꯂꯩꯔꯝꯕ ꯑꯗꯨ꯫ ꯉꯝꯕ, ꯃꯨꯈꯥꯏ ꯑꯃꯗꯤ ꯖꯒꯠ, ꯃꯈꯣꯏ ꯑꯍꯨꯝꯗꯤ ꯉꯛꯄ ꯑꯃꯗꯤ ꯄꯥꯈꯠꯄ ꯍꯥꯏꯕꯗꯨ ꯑꯣꯏꯈ꯭ꯔꯦ꯫ ꯃꯃꯥꯡꯒꯤ ꯃꯇꯝꯗ ꯂꯥꯛꯈ꯭ꯔꯒ ꯋꯥꯔꯤ ꯂꯣꯏꯁꯤꯟꯕ ꯉꯝꯍꯧꯗ꯭ꯔꯕ ꯑꯗꯨꯉꯩꯒꯤ ꯕꯦꯕꯦ, ꯁꯤꯂꯩꯃ ꯑꯃꯗꯤ ꯌꯥꯏꯁꯅꯥ꯫ ꯃꯈꯣꯏ ꯑꯍꯨꯝꯒꯤ ꯊꯋꯥꯏ ꯃꯤꯔꯦꯜ ꯑꯗꯨ ꯎꯕꯗ ꯖꯒꯠ, ꯉꯝꯕ ꯑꯃꯗꯤ ꯃꯨꯈꯥꯏ, ꯃꯈꯣꯏ ꯑꯍꯨꯝꯗꯤ ꯀꯤꯊꯨꯛ ꯀꯤꯔꯨꯝ ꯇꯧꯔꯒ ꯂꯩꯅꯈ꯭ꯔꯦ꯫ ꯑꯗꯨ ꯃꯉꯥꯏ, ꯑꯃꯥꯏꯕ ꯆꯤꯡꯁꯣꯝꯕ ꯑꯗꯨꯗꯤ ꯃꯥꯒꯤ ꯂꯝꯕꯥ ꯅꯠꯇꯕꯅꯤꯅ ꯃꯥꯅ ꯐꯅ ꯇꯧꯅꯤꯡꯂꯕꯁꯨ ꯀꯔꯤꯁꯨ ꯇꯧꯕ ꯉꯝꯂꯔꯣꯏ ꯍꯥꯏꯕ ꯈꯪꯂꯗꯨꯅ ꯇꯨꯃꯤꯟꯅ ꯂꯩꯈ꯭ꯔꯦ꯫ ꯑꯃꯥꯏꯕ ꯆꯤꯡꯌꯣꯏꯕꯅ ꯍꯥꯏꯔꯛꯏ, "ꯂꯥꯛꯂꯦ, ꯑꯩꯈꯣꯏꯅ ꯋꯥꯅ ꯉꯥꯏꯖꯔꯛꯄ ꯑꯔꯥꯟꯕ ꯀꯌꯥꯕꯨ ꯆꯨꯝꯊꯣꯛꯅꯕ ꯂꯥꯛꯑꯕꯅꯤ ꯊꯋꯥꯏ ꯃꯤꯔꯦꯜ꯫ ꯅꯈꯣꯏ ꯑꯍꯨꯝꯕꯨ ꯇꯥꯏꯕꯪ ꯁꯦꯝꯕꯤꯕ ꯃꯄꯨꯅ ꯊꯥꯕꯤꯔꯛꯑꯕꯅꯤ꯫ ꯅꯈꯣꯏꯅ ꯄꯥꯡꯊꯣꯛꯅꯤꯡꯕ ꯊꯕꯛ ꯊꯧꯔꯝ ꯀꯌꯥꯁꯤꯡ ꯑꯗꯨ ꯄꯥꯡꯊꯣꯛꯂꯣ꯫" ꯁꯤꯂꯩꯃꯅ ꯑꯃꯨꯛ ꯍꯥꯏꯔꯛꯏ, "ꯋꯥꯔꯤ ꯂꯣꯏꯁꯤꯜꯍꯧꯗꯕ ꯊꯋꯥꯏ ꯃꯤꯔꯦꯜ ꯑꯩꯈꯣꯏꯕꯨ ꯑꯃꯨꯛ ꯍꯜꯂꯛꯈꯤꯅꯤ ꯍꯥꯏꯔꯝꯕ ꯑꯗꯨꯃꯛ ꯉꯁꯤꯗꯤ ꯅꯈꯣꯏ ꯃꯌꯥꯝꯒꯤ ꯃꯥꯡꯗ ꯂꯦꯞꯂꯔꯦ, ꯂꯩꯔꯔꯦ, ꯂꯦꯞꯂꯔꯦ, ꯂꯩꯔꯔꯦ꯫ ꯃꯨꯈꯥꯏ, ꯉꯁꯤꯗꯤ ꯅꯪ ꯀꯝꯗꯧꯕ ꯇꯥꯔꯦ? ꯀꯗꯣꯝꯗ ꯆꯦꯟꯒꯅꯤ? ꯅꯪꯅ ꯐꯅ ꯆꯦꯜꯂꯕꯁꯨ ꯉꯁꯤꯗꯤ ꯅꯪꯒꯤ ꯊꯋꯥꯏ ꯑꯗꯨ ꯑꯩꯅ ꯂꯧꯒꯅꯤ꯫ ꯅꯪꯅ ꯐꯅ ꯆꯦꯜꯂꯕꯁꯨ ꯉꯁꯤꯗꯤ ꯅꯪꯒꯤ ꯊꯋꯥꯏ ꯑꯗꯨꯕꯨ ꯑꯩꯅ ꯂꯧꯒꯅꯤ꯫" ꯃꯅꯤ ꯑꯇꯞꯄ ꯈꯣꯟꯖꯦꯜꯗ, "ꯁꯤꯂꯩꯃ꯫" ꯈꯣꯟꯖꯦꯜ ꯑꯗꯨ ꯇꯥꯕꯗ ꯁꯤꯂꯩꯃ ꯑꯗꯨ ꯇꯨꯡ ꯍꯟꯅ ꯇꯞꯅ ꯌꯦꯡꯊꯣꯔꯛꯏ꯫ "ꯗꯥꯆꯧ꯫" ꯃꯅꯤ ꯅꯨꯄꯥ ꯑꯣꯏꯖꯔꯕꯁꯨ ꯉꯁꯤꯗꯤ ꯃꯤꯠꯂꯨꯗꯒꯤ ꯄꯤꯔꯥꯡ ꯁꯤꯟꯊꯔꯦ꯫ ꯃꯅꯤ ꯑꯃꯗꯤ ꯁꯤꯂꯩꯃ ꯃꯈꯣꯏ ꯑꯅꯤꯗꯨ ꯆꯦꯟꯁꯤꯟꯅꯔꯛꯏ꯫ ꯑꯗꯨꯕꯨ ꯃꯅꯥꯛ ꯌꯧꯁꯤꯜꯂꯛꯄꯗ ꯁꯤꯂꯩꯃ ꯑꯗꯨꯗꯤ ꯆꯞ ꯂꯦꯞꯈ꯭ꯔꯦ꯫ ꯃꯁꯥ ꯃꯇꯣꯝꯇ ꯇꯨꯡ ꯍꯜꯂꯛꯏ꯫ ꯃꯅꯤ ꯁꯤꯂꯩꯃ ꯑꯗꯨꯒꯤ ꯃꯑꯣꯡ ꯃꯇꯧ ꯑꯗꯨ ꯎꯕꯗ ꯆꯦꯜꯂꯝꯕ ꯑꯗꯨ ꯇꯞꯊꯔꯛꯏ꯫ "ꯁꯤꯂꯩꯃ, ꯀꯩꯗꯧꯔꯦ? ꯑꯩ ꯅꯪꯒꯤ ꯊꯥꯏꯅꯒꯤ ꯗꯥꯆꯧ ꯑꯗꯨꯅꯦ꯫ ꯍꯧꯖꯤꯛꯁꯨ ꯅꯪꯒꯤ ꯗꯥꯆꯧ ꯑꯣꯏꯔꯤꯌꯦ꯫ ꯂꯥꯛꯑꯣ, ꯅꯪꯕꯨ ꯑꯩꯒꯤ ꯏꯊꯥꯅꯨꯡꯗ ꯆꯦꯛꯁꯤꯟꯅ ꯊꯝꯂꯒꯦ꯫ ꯂꯥꯛꯑꯣ꯫" ꯁꯤꯂꯩꯃꯅ ꯑꯃꯨꯛ ꯍꯥꯏꯔꯛꯏ, "ꯗꯥꯆꯧ, ꯑꯩꯗꯤ ꯑꯁꯤꯕ ꯊꯋꯥꯏꯅꯤ꯫ ꯇꯥꯏꯕꯪ ꯃꯤꯑꯣꯏꯕꯁꯤꯡꯒꯤ ꯃꯔꯛꯇ ꯂꯩꯕ ꯌꯥꯗꯤꯌꯦ꯫" ꯃꯅꯤ ꯍꯧꯖꯤꯛꯇ ꯋꯥꯈꯜ ꯇꯥꯔꯛꯏ, ꯁꯤꯂꯩꯃ ꯑꯁꯤ ꯁꯤꯔꯕ ꯊꯋꯥꯏꯅꯤ ꯍꯥꯏꯕꯗꯨ꯫ ꯑꯁꯨꯝꯅ ꯋꯥꯈꯜ ꯑꯃꯗ ꯂꯩꯅꯔꯤꯉꯩ ꯄꯣꯠꯁꯛ ꯑꯃ ꯂꯪꯂꯛꯄꯗꯨ ꯃꯈꯣꯏꯗꯤ ꯎꯍꯧꯗ꯭ꯔꯦ꯫ ꯂꯥꯡ ꯑꯃ ꯂꯪꯁꯤꯜꯂꯛꯄꯗꯣ, ꯖꯟꯇ꯭ꯔ ꯌꯥꯎꯔꯕ ꯂꯥꯡ ꯑꯗꯨꯅ ꯄꯥꯜꯂꯕꯗ ꯊꯋꯥꯏ ꯃꯈꯣꯏꯁꯤꯡ ꯑꯗꯨꯗꯤ ꯃꯈꯣꯏꯒꯤ ꯊꯧꯅꯥ ꯑꯗꯨ ꯍꯟꯊꯈꯤꯕꯣꯏ ꯇꯧꯔꯦ꯫ ꯑꯗꯨꯋꯥꯏꯗ ꯂꯩꯔꯤꯕ ꯅꯨꯄꯥ ꯑꯗꯨꯁꯤꯡꯗꯨꯅ ꯃꯈꯣꯏꯗ ꯊꯨꯔꯤꯕ ꯂꯥꯡ ꯑꯗꯨ ꯂꯧꯊꯣꯛꯅꯕ ꯇꯧꯔꯤ꯫ ꯇꯥꯟꯖꯥ ꯑꯗꯨꯗ ꯉꯝꯕ, ꯃꯨꯈꯥꯏ ꯑꯃꯗꯤ ꯖꯒꯠ ꯃꯈꯣꯏ ꯆꯪꯁꯤꯜꯂꯛꯇꯨꯅ ꯍꯥꯟꯅꯒꯤ ꯃꯇꯧꯒꯨꯝ ꯃꯈꯣꯏ ꯃꯁꯦꯟ ꯐꯨꯅꯕ ꯍꯧꯈ꯭ꯔꯦ꯫ "ꯑꯩꯁꯦ ꯑꯃꯥꯏꯕꯤꯁꯤꯡꯒꯤ ꯂꯛꯇ ꯍꯩꯕꯗꯒꯤ ꯍꯩꯔꯕꯤ ꯑꯃꯥꯏꯕꯤ ꯂꯩꯃꯅꯦ, ꯂꯩꯃ꯫ ꯅꯈꯣꯏꯕꯨ ꯍꯥꯠꯅꯤꯡꯕ ꯃꯇꯝꯗ ꯍꯥꯠꯄ ꯉꯝꯂꯤꯕ ꯂꯩꯃ꯫" ꯋꯥꯍꯩ ꯑꯁꯤ ꯍꯥꯏꯔꯒ ꯃꯈꯣꯏꯅ ꯂꯩꯔꯤꯕ ꯃꯐꯝ ꯑꯗꯨꯗ ꯆꯪꯁꯤꯜꯂꯛꯏ꯫ ꯖꯟꯇ꯭ꯔ ꯌꯥꯎꯔꯕ ꯂꯥꯡ ꯑꯗꯨꯅ ꯃꯁꯥꯗ ꯀꯨꯞꯁꯤꯟꯗꯨꯅ ꯂꯩꯈꯤꯕ ꯑꯗꯨꯗ ꯊꯋꯥꯏ ꯃꯈꯣꯏ ꯑꯍꯨꯝ ꯑꯗꯨ ꯀꯔꯤꯁꯨ ꯇꯧꯕ ꯉꯝꯂꯝꯗꯦ꯫ ꯂꯩꯃ ꯃꯥꯒꯤ ꯃꯁꯛ ꯑꯗꯨ ꯎꯕꯗ ꯑꯃꯥꯏꯕ ꯆꯤꯡꯌꯣꯏꯕ ꯑꯗꯨꯗꯤ ꯃꯍꯩ ꯄꯨꯝꯕ ꯏꯆꯝ ꯆꯝꯈꯤꯕꯒꯨꯝ ꯇꯧꯔꯤ꯫ ꯇꯥꯟꯖꯥ ꯑꯗꯨꯗ ꯀꯗꯣꯝꯗꯒꯤꯅꯣ ꯈꯪꯗ ꯃꯥꯏꯀꯩ ꯑꯃꯗꯒꯤ ꯆꯦꯟꯊꯣꯔꯛꯇꯨꯅ ꯑꯃꯥꯏꯕꯤ ꯂꯩꯃ ꯑꯗꯨꯒꯤ ꯄꯨꯛꯆꯦꯞꯇ ꯊꯥꯡ ꯁꯨꯔꯤ ꯑꯃꯅ ꯊꯤꯟꯖꯤꯜꯂꯛꯄꯗꯨ ꯈꯪꯍꯧꯗ꯭ꯔꯦ꯫ ꯃꯈꯨꯠꯇ ꯊꯥꯡ ꯁꯨꯔꯤ ꯑꯗꯨ ꯄꯥꯏꯔꯒ ꯅꯥꯀꯜ ꯑꯃꯗ ꯂꯦꯞꯇꯨꯅ ꯂꯩꯈ꯭ꯔꯦ꯫ ꯑꯃꯥꯏꯕꯤ ꯂꯩꯃ ꯑꯗꯨ ꯇꯞꯅ ꯅꯨꯄꯤ ꯑꯗꯨꯗ ꯌꯦꯡꯂꯛꯏ꯫ ꯑꯃꯥꯏꯕꯤ ꯂꯩꯃ ꯉꯛꯅ ꯍꯥꯏꯔꯛꯏ, "ꯅꯪꯅ ꯀꯅꯥ?" ꯅꯨꯄꯤ ꯑꯗꯨ ꯇꯞꯅ ꯂꯥꯡ ꯑꯗꯨꯕꯨ ꯂꯧꯊꯣꯛꯄꯤꯔꯤ꯫ ꯑꯃꯥꯏꯕꯤ ꯑꯗꯨꯗꯁꯨ ꯇꯞꯅ ꯌꯦꯡꯂꯛꯏ, ꯑꯗꯨꯒ ꯍꯥꯏꯔꯛꯏ, "ꯑꯩꯅ ꯇꯥꯟꯖꯥ ꯑꯁꯤꯕꯨ ꯉꯥꯏꯔꯛꯄ ꯃꯤꯁꯛꯅꯤ꯫ ꯑꯩ ꯃꯌꯥ꯫" ꯅꯨꯃꯤꯠ ꯑꯗꯨꯗ ꯃꯌꯥꯕꯨ ꯊꯋꯥꯏ ꯑꯗꯨꯅ ꯆꯦꯜꯂꯒ ꯄꯨꯈ꯭ꯔꯁꯨ, ꯊꯋꯥꯏ ꯑꯗꯨꯅꯗꯤ ꯃꯌꯥꯒꯤ ꯃꯇꯦꯡ ꯂꯧꯔꯝꯕ ꯑꯣꯏꯔꯝꯃꯤ꯫ ꯃꯌꯥ ꯑꯗꯨꯕꯨ ꯆꯦꯜꯂꯒ ꯄꯨꯔꯤꯕ ꯊꯋꯥꯏ ꯑꯗꯨꯗꯤ ꯃꯨꯏꯗꯥꯏ ꯃꯍꯥꯛꯀꯤ ꯊꯋꯥꯏ ꯑꯗꯨ ꯑꯣꯏꯗꯨꯅ ꯂꯩꯔꯝꯃꯤ꯫ ꯃꯆꯥꯁꯤꯡꯒꯤ ꯃꯇꯦꯡ ꯃꯨꯏꯗꯥꯏ ꯃꯁꯥꯃꯛ ꯌꯥꯎꯕ ꯄꯥꯝꯂꯤ꯫ "ꯑꯣ, ꯅꯪ ꯃꯌꯥ ꯑꯣꯏꯔꯦ꯫ ꯅꯈꯣꯡꯅ ꯊꯣꯡꯅ ꯅꯃꯪ ꯊꯤꯕ ꯂꯥꯛꯑꯦ꯫ ꯅꯪꯒꯤ ꯌꯦꯛꯅꯕ ꯑꯣꯏꯔꯤꯕꯤ ꯑꯩꯁꯦ ꯅꯪꯅ ꯀꯅꯥꯅꯣ ꯍꯥꯏꯕ ꯈꯪꯗ꯭ꯔꯦ꯫ ꯁꯤ ꯅꯠꯇ꯭ꯔꯥ? ꯅꯪꯕꯨꯁꯨ ꯑꯩꯅ ꯂꯥꯏꯔꯝꯂꯦꯟꯗ ꯊꯥꯕꯤꯕ ꯇꯥꯔꯦ꯫" ꯑꯁꯤ ꯍꯥꯏꯗꯨꯅ ꯑꯃꯥꯏꯕꯤ ꯂꯩꯃ ꯑꯗꯨꯅ ꯃꯥꯒꯤ ꯃꯍꯩ ꯁꯤꯖꯤꯟꯅꯗꯨꯅ ꯃꯌꯥꯕꯨ ꯍꯥꯠꯅꯕ ꯇꯧꯔꯛꯏ꯫ ꯑꯗꯨꯕꯨ ꯃꯨꯏꯗꯥꯏ ꯊꯋꯥꯏ ꯑꯗꯨꯒ ꯑꯃꯥꯏꯕꯤ ꯑꯗꯨꯒ ꯃꯥꯌꯣꯛꯅꯈ꯭ꯔꯦ꯫ ꯃꯗꯨꯒꯤ ꯇꯥꯟꯖꯥ ꯑꯗꯨꯗ ꯊꯋꯥꯏ ꯃꯤꯔꯦꯜ ꯑꯣꯏꯔꯤꯕ ꯌꯥꯏꯁꯅꯥꯅ ꯂꯥꯡꯂꯦꯟꯒꯤ ꯃꯈꯨꯠꯇ ꯄꯥꯏꯔꯤꯕ ꯇꯥ ꯑꯗꯨ ꯂꯧꯔꯒ ꯄꯥꯏꯁꯤꯜꯂꯛꯏ ꯑꯃꯥꯏꯕꯤ ꯇꯝꯅ꯫ ꯇꯥ ꯑꯗꯨ ꯂꯪꯂꯛꯄꯗ ꯑꯃꯥꯏꯕꯤ ꯂꯩꯃ ꯑꯗꯨꯒꯤ ꯃꯕꯨꯛ ꯑꯗꯨ ꯐꯥꯎꯗꯣꯛꯈꯤ꯫ ꯌꯥꯏꯁꯅꯥ ꯑꯗꯨꯅ ꯇꯥ ꯑꯗꯨꯕꯨ ꯁꯠꯇꯣꯛꯇꯨꯅ ꯑꯃꯨꯛ ꯁꯤꯂꯩꯃ ꯑꯗꯨꯗ ꯂꯪꯁꯤꯜꯂꯛꯏ꯫ ꯇꯥ ꯑꯗꯨ ꯑꯣꯛꯇꯨꯅ ꯃꯥꯅ ꯑꯃꯨꯛ ꯑꯃꯥꯏꯕꯤ ꯂꯩꯃ ꯑꯗꯨꯒꯤ ꯃꯊꯕꯥꯛꯇ ꯊꯤꯟꯖꯤꯜꯂꯤ꯫ ꯁꯣꯟꯊꯔꯕ ꯑꯃꯥꯏꯕꯤ ꯂꯩꯃ ꯑꯗꯨ ꯃꯥꯒꯤ ꯊꯧꯅꯥ ꯂꯩꯇ꯭ꯔꯦ꯫ ꯕꯦꯕꯦ ꯑꯗꯨ ꯑꯃꯨꯛ ꯆꯪꯁꯤꯜꯂꯛꯇꯨꯅ ꯇꯥ ꯑꯗꯨꯕꯨ ꯑꯃꯥꯏꯕꯤ ꯑꯗꯨꯗꯒꯤ ꯁꯠꯇꯣꯛꯇꯨꯅ ꯃꯥꯅ ꯑꯃꯨꯛ ꯍꯟꯖꯤꯟ ꯍꯟꯖꯤꯟ ꯑꯃꯥꯏꯕꯤ ꯂꯩꯃ ꯑꯗꯨꯕꯨ ꯄꯦꯟꯅ ꯊꯤꯟꯖꯤꯟꯗꯨꯅ ꯍꯥꯠꯇꯣꯛꯏ꯫ ꯁꯣꯝꯗ ꯅꯨꯄꯥ ꯃꯈꯣꯏ ꯃꯁꯦꯜ ꯐꯨꯅꯔꯝꯕ ꯑꯗꯨ ꯇꯣꯛꯊꯣꯛꯇꯨꯅ ꯃꯈꯣꯏ ꯃꯌꯥꯝꯒꯤ ꯂꯨꯆꯤꯡꯕꯤ ꯑꯃꯥꯏꯕꯤ ꯂꯩꯃ ꯑꯗꯨ ꯁꯤꯔꯤꯕꯗꯨꯗ ꯃꯨꯟꯅ ꯌꯦꯡꯂꯤ꯫ ꯈꯣꯏꯁꯥꯎꯅꯔꯕ ꯊꯋꯥꯏꯁꯤꯡ ꯑꯗꯨꯗꯤ ꯃꯈꯣꯏ ꯑꯍꯨꯝꯅ ꯑꯃꯨꯛ ꯉꯝꯕ, ꯃꯨꯈꯥꯏ ꯑꯃꯗꯤ ꯖꯒꯠ ꯃꯈꯣꯏ ꯑꯍꯨꯝꯁꯨ ꯃꯐꯝ ꯑꯗꯨꯗ ꯍꯥꯠꯂꯛꯏ꯫ ꯃꯨꯈꯥꯏꯅ, "ꯁꯤꯂꯩꯃ, ꯅꯪ ꯑꯩꯕꯨꯗꯤ ꯑꯃꯨꯛꯇ ꯀꯟꯕꯤꯌꯨ꯫ ꯑꯩ ꯌꯥꯝꯅ ꯂꯥꯟꯈ꯭ꯔꯦ꯫" "ꯅꯪꯕꯨ ꯀꯟꯕꯤꯕ? ꯑꯩꯅ ꯅꯪꯕꯨ ꯀꯟꯕꯤꯕ?" ꯑꯁꯤ ꯍꯥꯏꯔꯒ ꯃꯨꯈꯥꯏꯒꯤ ꯃꯉꯛꯁꯝ ꯑꯗꯨ ꯄꯥꯏꯔꯒ ꯐꯣꯏꯗꯠꯈ꯭ꯔꯦ꯫ ꯑꯗꯨ ꯃꯉꯥꯏ ꯁꯣꯝꯗꯅ ꯖꯒꯠꯅ, "ꯕꯦꯕꯦ, ꯅꯪꯅ ꯑꯩꯕꯨ ꯀꯟꯕꯤꯔꯔꯣꯏ ꯍꯥꯏꯕ ꯈꯪꯉꯤ꯫ ꯑꯗꯨꯅ ꯑꯩꯁꯨ ꯀꯟꯕꯤꯌꯨꯗꯤ ꯍꯥꯏꯔꯣꯏ꯫ ꯑꯗꯨꯕꯨ ꯑꯩꯒꯤ ꯉꯥꯛꯄꯤꯐꯝ ꯊꯣꯛꯇ꯭ꯔꯕ ꯑꯩꯈꯣꯏꯒꯤ ꯏꯔꯥꯜ ꯑꯗꯨꯗꯤ ꯑꯃꯨꯛꯇ ꯉꯥꯛꯄꯤꯌꯨ꯫" ꯑꯗꯨꯕꯨ ꯕꯦꯕꯦ ꯑꯗꯨꯗꯤ ꯇꯥꯈꯤꯗ꯭ꯔꯦ꯫ ꯖꯒꯠꯀꯤ ꯃꯉꯛ ꯑꯗꯨ ꯇꯥꯗꯨꯅ ꯃꯉꯛꯁꯝ ꯑꯗꯨꯗ ꯊꯤꯟꯖꯤꯟꯗꯨꯅ ꯉꯛꯁꯝ ꯑꯗꯨꯕꯨ ꯊꯥꯗꯠꯈ꯭ꯔꯦ꯫ ꯃꯈꯣꯏꯒꯤ ꯌꯦꯛꯅꯕ ꯑꯣꯏꯔꯤꯕ ꯑꯔꯣꯏꯕ ꯑꯗꯨꯗꯤ ꯉꯝꯕ ꯑꯗꯨ ꯋꯥ ꯀꯔꯤꯁꯨ ꯍꯥꯏꯗ꯭ꯔꯦ꯫ ꯃꯅꯥꯛ ꯑꯗꯨꯋꯥꯏꯗ ꯇꯥꯔꯝꯕ ꯃꯆꯤꯟ ꯇꯨꯝꯂꯕ ꯑꯃꯅ ꯃꯥꯒꯤ ꯃꯄꯨꯛꯇ ꯈꯪꯊꯤꯟ ꯊꯤꯟꯖꯤꯟꯈꯤ꯫ ꯑꯁꯨꯝꯅ ꯃꯈꯣꯏꯅ ꯁꯤꯈ꯭ꯔꯕꯗ ꯂꯩꯃꯥꯏꯗ ꯑꯁꯤꯕ ꯍꯛꯆꯥꯡ ꯑꯗꯨ ꯎꯕꯗ ꯃꯈꯣꯏꯁꯤꯡ ꯑꯗꯨꯗꯤ ꯃꯊꯃꯣꯏ ꯄꯦꯟꯅ ꯅꯣꯛꯆꯔꯤ꯫ ꯃꯌꯥꯝ ꯑꯁꯤꯅ ꯂꯣꯏꯈ꯭ꯔꯕꯁꯨ, ꯂꯥꯡꯂꯦꯟꯒꯤ ꯄꯨꯟꯁꯤꯗ ꯂꯥꯏ ꯐꯠꯇ꯭ꯔꯕ ꯀꯌꯥ ꯊꯥꯖꯤꯟꯗꯨꯅ ꯑꯀꯤ ꯑꯈꯪ ꯄꯤꯔꯤꯕ ꯑꯃꯥꯏꯕ ꯆꯤꯡꯁꯣꯝꯕ ꯑꯗꯨꯗꯤ ꯂꯥꯡꯂꯦꯟꯅ ꯃꯥꯒꯤ ꯊꯋꯥꯏ ꯃꯤꯔꯦꯜ ꯑꯗꯨ ꯂꯧꯈ꯭ꯔꯦ꯫ ꯊꯣꯛꯂꯤꯕ ꯊꯧꯗꯣꯛ ꯑꯁꯤ ꯂꯣꯏꯔꯗꯨꯅ ꯃꯈꯣꯏ ꯃꯌꯥꯝ ꯑꯗꯨ ꯁꯥꯟꯇꯤꯗ ꯂꯩꯅꯔꯤ꯫ ꯃꯐꯝ ꯑꯗꯨꯗ ꯑꯋꯥꯕ ꯀꯌꯥ ꯑꯗꯨ ꯄꯣꯊꯥꯅꯔꯤ꯫ ꯂꯥꯡꯂꯦꯟ ꯑꯃꯗꯤ ꯔꯣꯍꯤꯠ ꯃꯈꯣꯏ ꯑꯅꯤꯁꯨ ꯄꯨꯟꯅ ꯐꯝꯃꯤꯟꯅꯗꯨꯅ ꯑꯋꯥꯕ ꯀꯌꯥꯁꯤꯡ ꯑꯗꯨ ꯂꯣꯏꯔꯦ ꯍꯥꯏꯕꯒꯤ ꯋꯥꯈꯜ ꯅꯨꯡꯉꯥꯏꯅ ꯂꯩꯔꯤ꯫ ꯃꯌꯥ ꯑꯃꯁꯨꯡ ꯁꯟꯇꯣꯁ ꯃꯈꯣꯏ ꯑꯅꯤꯁꯨ ꯅꯨꯡꯁꯤꯅꯅ ꯄꯨꯜꯂꯤ꯫ ꯃꯈꯣꯏ ꯃꯌꯥꯝꯅ ꯅꯨꯡꯉꯥꯏꯅ ꯂꯩꯅꯔꯤꯉꯩ ꯀꯥꯟꯁꯤꯗ ꯁꯣꯝꯗꯅ ꯃꯅꯤ ꯑꯗꯨ ꯀꯝꯗꯧꯔꯤ? ꯃꯤꯠꯂꯨꯗꯒꯤ ꯄꯤꯔꯥꯡ ꯁꯤꯟꯊꯔꯛꯀꯅꯨ ꯍꯥꯏꯕ ꯌꯥꯗ꯭ꯔꯦ꯫ ꯁꯤꯂꯩꯃ, ꯑꯩ ꯅꯪꯕꯨ ꯉꯥꯏꯔꯤꯌꯦ꯫ ꯅꯪ ꯑꯩꯒꯤ ꯅꯥꯛꯇ ꯑꯃꯨꯛꯇꯪꯗꯤ ꯍꯜꯂꯛꯈꯣꯕ꯫ ꯁꯤꯂꯩꯃꯅ, "ꯗꯥꯆꯧ, ꯍꯟꯗꯛ ꯃꯄꯣꯛꯁꯤꯗ ꯅꯠꯇ꯭ꯔꯕꯁꯨ ꯃꯊꯪ ꯃꯄꯣꯛꯇꯗꯤ ꯅꯪ ꯑꯩ ꯊꯨꯡꯅꯕ ꯑꯣꯏꯁꯤꯀꯣ꯫ ꯑꯩ ꯃꯊꯪ ꯃꯄꯣꯛꯇ ꯗꯥꯆꯧꯕꯨ ꯉꯥꯏꯔꯝꯒꯦꯀꯣ꯫" ꯑꯁꯨꯝꯅ ꯊꯃꯣꯏ ꯑꯅꯤꯒꯤ ꯄꯨꯛꯃꯦꯟ ꯄꯥꯎꯃꯦꯟꯅꯔꯤꯉꯩ, ꯄ꯭ꯔꯤꯌꯣ ꯑꯃꯗꯤ ꯂꯣꯌꯨꯝꯕ ꯃꯈꯣꯏ ꯑꯅꯤꯒꯤ ꯊꯋꯥꯏ ꯑꯗꯨꯁꯨ ꯂꯥꯏꯔꯝꯂꯦꯟꯗꯒꯤ ꯃꯈꯣꯏꯒꯤ ꯅꯨꯡꯁꯤꯖꯕꯤ ꯕꯦꯕꯦ ꯑꯃꯗꯤ ꯌꯥꯏꯁꯅꯥ ꯃꯈꯣꯏꯕꯨ ꯂꯧꯕ ꯂꯥꯛꯏ꯫ ꯃꯈꯣꯏ ꯃꯌꯥꯝ ꯑꯗꯨꯕꯨ ꯑꯃꯥꯏꯕ ꯆꯤꯡꯌꯣꯏꯕ ꯑꯗꯨꯅ ꯂꯣꯏꯅ ꯎꯅꯍꯜꯂꯤ꯫ ꯃꯇꯝ ꯑꯃꯒꯤ ꯃꯈꯣꯏꯒꯤ ꯃꯔꯨꯞꯁꯤꯡ ꯑꯗꯨꯅ ꯑꯃꯨꯛ ꯅꯧꯍꯧꯅꯅ ꯃꯈꯣꯏ ꯃꯌꯥꯝꯒꯤ ꯃꯥꯡꯗ ꯂꯦꯞꯂꯕ ꯑꯁꯤꯗꯗꯤ ꯀꯔꯤꯒꯤ ꯉꯛꯂꯣꯏ? ꯂꯣꯌꯨꯝꯕꯅ, "ꯃꯅꯤ, ꯅꯪꯗꯤ ꯂꯥꯏꯕꯛ ꯐꯕ ꯃꯤꯁꯛꯅꯤ꯫ ꯅꯪꯒꯤ ꯀꯨꯝꯍꯩ ꯋꯥꯠꯂꯤ ꯍꯥꯏꯗꯨꯅ ꯅꯪꯕꯨ ꯑꯩꯈꯣꯏꯒꯤ ꯏꯔꯛꯇ ꯂꯥꯛꯇ꯭ꯔꯤꯕꯅꯤ꯫ ꯑꯩꯈꯣꯏ ꯅꯪꯕꯨ ꯂꯥꯛꯄ ꯉꯥꯏꯔꯝꯒꯦ꯫ ꯃꯐꯝ ꯃꯇꯝ ꯆꯥꯅ ꯂꯥꯛꯎꯀꯣ ꯑꯩꯈꯣꯏꯒꯤ ꯏꯔꯛꯇ꯫" ꯄ꯭ꯔꯤꯌꯣꯅ ꯑꯃꯨꯛ ꯍꯥꯏꯔꯛꯏ, "ꯃꯇꯝ ꯑꯃꯗ ꯅꯪꯒ ꯁꯤꯂꯩꯃꯒ ꯄꯨꯟꯁꯤ ꯂꯩꯄꯨꯟ ꯁꯦꯝꯕ ꯉꯝꯍꯧꯗ꯭ꯔꯕꯁꯨ, ꯅꯪꯒꯤ ꯑꯅꯤꯁꯨꯕ ꯃꯄꯣꯛ ꯂꯥꯏꯔꯝꯂꯦꯟꯗ ꯑꯃꯨꯛ ꯊꯨꯡꯅꯧꯀꯣ꯫" ꯃꯈꯣꯏ ꯃꯌꯥꯝꯒꯤ ꯊꯃꯣꯏꯒꯤ ꯄꯥꯎꯗꯝꯅꯔꯤꯉꯩ ꯃꯇꯝꯁꯨ ꯑꯁꯨꯝ ꯍꯧꯖꯤꯟꯈꯤ꯫ ꯇꯥꯏꯕꯪ ꯃꯄꯨꯅ ꯁꯤꯟꯅꯔꯛꯄ ꯌꯥꯊꯪ ꯑꯗꯨ ꯄꯥꯡꯊꯣꯛꯂꯛꯏ꯫ ꯊꯋꯥꯏ ꯃꯤꯔꯦꯜ ꯃꯈꯣꯏ ꯑꯍꯨꯝ ꯑꯗꯨ ꯄꯨꯗꯨꯅ ꯑꯃꯨꯛ ꯂꯥꯏꯔꯝꯂꯦꯟꯗ ꯑꯃꯨꯛ ꯍꯟꯈ꯭ꯔꯦ꯫ ꯃꯈꯣꯏ ꯃꯉꯥꯅ ꯆꯠꯈꯤꯕ ꯑꯗꯨ ꯌꯦꯡꯅ ꯌꯦꯡꯅ ꯃꯅꯤ ꯑꯗꯨꯗꯤ ꯃꯈꯨꯠ ꯊꯥꯡꯒꯠꯇꯨꯅ ꯃꯈꯨꯠ ꯑꯗꯨ ꯍꯥꯏꯍꯧꯔꯤ꯫ ꯆꯠꯈ꯭ꯔꯤꯕ ꯃꯈꯣꯏꯁꯨ ꯇꯨꯡ ꯍꯟꯅ ꯃꯈꯨꯠꯁꯤꯡ ꯑꯗꯨ ꯍꯥꯏꯔꯛꯏ꯫ ꯃꯅꯤ ꯑꯗꯨ ꯃꯤꯠꯂꯨꯗꯒꯤ ꯄꯤꯔꯥꯡ ꯁꯤꯟꯊꯔꯛꯏ꯫ ꯅꯨꯄꯥ ꯑꯣꯏꯖꯔꯕꯁꯨ ꯉꯁꯤꯗꯤ ꯃꯅꯤ ꯑꯗꯨ ꯀꯞꯂꯦ꯫ ꯃꯅꯤ ꯑꯗꯨꯒꯤ ꯃꯇꯧ ꯑꯗꯨ ꯌꯦꯡꯕ ꯉꯝꯗ꯭ꯔꯗꯨꯅ ꯔꯣꯍꯤꯠ ꯆꯪꯁꯤꯜꯂꯛꯇꯨꯅ, "ꯃꯅꯤ, ꯀꯔꯤꯁꯨ ꯈꯜꯂꯨꯔꯅꯨ꯫ ꯃꯁꯤ ꯄꯨꯟꯁꯤꯒꯤ ꯇꯥꯡꯀꯛ ꯑꯃꯗ ꯌꯥꯎꯕ ꯃꯊꯦꯜꯅꯤ ꯍꯥꯏꯅ ꯈꯜꯂꯨ꯫ ꯑꯩꯈꯣꯏꯁꯨ ꯅꯪꯒꯤ ꯅꯇꯧ ꯑꯁꯤ ꯌꯦꯡꯕ ꯉꯝꯗ꯭ꯔꯦ꯫" ꯑꯁꯤ ꯍꯥꯏꯅꯗꯨꯅ ꯃꯅꯤꯒꯤ ꯂꯦꯡꯕꯥꯟꯗ ꯄꯣꯞ ꯄꯣꯞ ꯊꯥꯕꯤꯔꯤ꯫ ꯁꯟꯇꯣꯁꯁꯨ ꯆꯪꯁꯤꯜꯂꯛꯇꯨꯅ ꯃꯅꯤꯒꯤ ꯑꯋꯥꯕ ꯑꯗꯨꯗ ꯁꯔꯨꯛ ꯌꯥꯔꯤ꯫ ꯃꯌꯥꯝꯁꯤ ꯂꯣꯏꯔꯕꯗ ꯑꯃꯥꯏꯕ ꯆꯤꯡꯌꯣꯏꯕ ꯑꯗꯨꯅ ꯍꯥꯏꯔꯛꯏ, "ꯏꯆꯥꯁꯥ, ꯄꯨꯟꯁꯤꯒꯤ ꯇꯨꯡꯒꯤ ꯂꯝꯕꯤ ꯀꯌꯥꯗ ꯑꯃꯨꯛ ꯍꯟꯅ ꯑꯩꯈꯣꯏꯒꯤ ꯏꯐꯝꯗ ꯇꯦꯛꯍꯟ ꯍꯟꯖꯤꯟꯗꯅꯕ ꯂꯥꯏꯒꯤ ꯊꯧꯔꯝ ꯑꯃꯈꯛ ꯄꯥꯡꯊꯣꯛꯁꯤ, ꯑꯗꯨꯒ ꯋꯥꯔꯤ ꯑꯁꯤ ꯂꯣꯏꯁꯤꯜꯂꯁꯤꯀꯣ꯫" ꯑꯃꯥꯏꯕ ꯆꯤꯡꯌꯣꯏꯕ ꯑꯗꯨꯅ ꯍꯥꯏꯔꯤꯕ ꯋꯥꯗꯨ ꯃꯈꯣꯏꯁꯤꯡ ꯑꯗꯨ ꯂꯣꯏꯅ ꯌꯥꯅꯔꯦ꯫ ꯔꯣꯍꯤꯠꯅ ꯍꯥꯏꯔꯛꯏ, "ꯑꯗꯨꯕꯨ ꯑꯣꯖꯥ, ꯁꯤꯅꯥꯏ ꯈꯨꯅꯧ ꯈꯨꯜ ꯑꯗꯨꯗꯤ ꯀꯝꯗꯧꯕ ꯇꯥꯔꯤ?" "ꯂꯥꯏ ꯑꯁꯤ ꯈꯨꯔꯨꯝꯗꯨꯅ ꯌꯦꯡꯉꯁꯤ, ꯑꯗꯨꯒ ꯂꯣꯏꯅ ꯈꯪꯂꯅꯤ꯫" ꯑꯁꯤ ꯍꯥꯏꯅꯗꯨꯅ ꯂꯥꯏ ꯑꯗꯨꯕꯨ ꯈꯨꯔꯨꯝꯃꯤ꯫ ꯑꯃꯥꯏꯕ ꯑꯗꯨꯒꯤ ꯃꯃꯤꯠꯇ ꯀꯔꯤꯒꯨꯝꯕ ꯈꯔ ꯎꯔꯗꯨꯅ, "ꯁꯤꯗꯤ ꯀꯩꯅꯣ? ꯁꯤꯅꯥꯏ ꯈꯨꯅꯧ ꯑꯁꯤꯗꯤ ꯈꯨꯜ ꯑꯁꯤꯒꯤ ꯂꯥꯟꯐꯝꯗꯤ ꯂꯣꯏꯗ꯭ꯔꯤꯅ? ꯁꯤꯅꯥꯏ ꯈꯨꯅꯧꯒꯤ ꯃꯤꯆꯝꯁꯤꯡꯒꯤ ꯑꯋꯥꯕ ꯀꯣꯛꯄꯤꯅꯕ ꯁꯦꯝꯕꯤꯕ ꯃꯄꯨ ꯃꯥꯅ ꯊꯋꯥꯏ ꯑꯃ ꯈꯨꯜ ꯑꯁꯤꯗ ꯊꯥꯔꯛꯇꯧꯔꯤ꯫ ꯃꯍꯥꯛ ꯂꯥꯛꯑꯕꯅꯤꯅ ꯈꯨꯜ ꯑꯁꯤꯒꯤ ꯑꯋꯥꯕ ꯀꯌꯥ ꯑꯁꯤ ꯀꯣꯛꯄꯤꯔꯅꯤ꯫ ꯑꯗꯨꯕꯨ ꯋꯥꯔꯤ ꯑꯁꯤꯗꯤ ꯂꯣꯏꯗ꯭ꯔꯤ, ꯃꯈꯥ ꯇꯥꯔꯛꯈꯤꯅꯤ꯫ ꯁꯛꯈꯪꯗꯕ ꯃꯤꯑꯣꯏ ꯈꯔ ꯍꯧꯖꯤꯛ ꯂꯣꯠꯇꯨꯅ ꯂꯩꯔꯤ꯫ ꯃꯈꯣꯏ ꯃꯈꯥ ꯇꯥꯔꯛꯄ ꯁꯔꯨꯛꯇ ꯃꯈꯣꯏ ꯊꯣꯛꯂꯛꯑꯅꯤ꯫ ꯋꯥꯔꯤ ꯑꯁꯤ ꯂꯣꯏꯗ꯭ꯔꯤ꯫ ꯐꯅꯗꯤ ꯂꯨꯗꯧꯔꯤꯗ ꯇꯧꯔꯤꯁꯦ꯫" ꯑꯁꯨꯝꯅ ꯂꯥꯏ ꯈꯨꯔꯨꯝꯕꯗꯨ ꯈꯨꯜ ꯑꯗꯨꯒꯤꯁꯨ ꯌꯥꯎꯅ ꯋꯥꯐꯝ ꯈꯔ ꯍꯥꯏꯔꯛꯏ꯫ ꯑꯗꯨꯕꯨ ꯃꯈꯣꯏꯒꯤꯗꯤ ꯂꯥꯏ ꯑꯗꯨ ꯈꯨꯔꯨꯝꯗꯨꯅ ꯃꯈꯣꯏꯒꯤ ꯍꯥꯟꯅꯒꯤ ꯃꯇꯧꯒꯨꯝ ꯂꯣꯏꯅ ꯄꯨꯟꯁꯤ ꯑꯗꯨꯕꯨ ꯍꯤꯡꯗꯨꯅ ꯂꯩꯅꯈ꯭ꯔꯦ꯫ ꯍꯧꯖꯤꯛꯇꯤ ꯃꯈꯣꯏꯁꯤꯡ ꯑꯗꯨ ꯏꯪꯅ ꯆꯤꯛꯅ ꯍꯤꯡꯗꯨꯅ ꯂꯩꯅꯈ꯭ꯔꯦ꯫ ꯍꯧꯖꯤꯛꯇꯤ ꯑꯩ ꯀꯌꯥꯗ ꯅꯨꯡꯉꯥꯏꯔꯕ! ꯁꯤꯅꯥꯏ ꯈꯨꯅꯧ ꯑꯁꯤ ꯑꯩꯒꯤ ꯈꯨꯠꯇ ꯂꯩꯔꯦ꯫ ꯍꯧꯖꯤꯛꯇꯤ ꯃꯈꯥ ꯇꯥꯔꯛꯄ ꯋꯥꯔꯤ ꯑꯁꯤ ꯑꯩꯒꯤ ꯋꯥꯔꯤꯗ ꯑꯃꯨꯛ ꯂꯥꯛꯍꯟꯕ ꯇꯥꯕꯅꯤ꯫ ꯑꯁꯤ ꯍꯥꯏꯗꯨꯅ ꯅꯨꯄꯥ ꯑꯗꯨ ꯍꯧꯅ ꯍꯧꯅ ꯅꯣꯛꯂꯤ꯫ ꯆꯐꯨ ꯁꯤꯖꯟ 3꯫ ꯂꯝꯇꯥ ꯊꯥꯡꯖꯒꯤ ꯑꯍꯥꯟꯕ ꯅꯨꯃꯤꯠꯅꯤ꯫ ꯊꯦꯡꯂ ꯁꯨꯛꯂ ꯃꯝꯂꯕ ꯑꯍꯤꯡ ꯑꯗꯨꯗ ꯁꯤꯅꯥꯏ ꯈꯨꯅꯧ ꯑꯗꯨꯗ ꯊꯋꯥꯏ ꯃꯤꯔꯦꯜ ꯑꯃ ꯁꯥꯐꯣꯡꯂꯤ꯫ ꯁꯤꯅꯥꯏ ꯈꯨꯅꯧ ꯈꯨꯜ ꯑꯗꯨꯒꯤ ꯈꯨꯟꯌꯥꯏꯗ ꯅꯨꯄꯤ ꯑꯃ ꯌꯥꯝꯅ ꯀꯟꯅ ꯑꯃꯥꯏꯕꯤ ꯇꯥꯟꯅꯗꯨꯅ ꯑꯉꯥꯡ ꯎꯅꯔꯤ꯫ ꯑꯇꯤꯌꯥꯁꯨ ꯅꯨꯃꯤꯠ ꯑꯁꯤꯗ ꯃꯑꯣꯡ ꯑꯃ ꯇꯧꯈ꯭ꯔꯦ꯫ ꯅꯣꯡ ꯃꯃꯤꯠꯁꯨ ꯈꯥꯛꯂꯤ ꯂꯥꯎꯔꯤ꯫ ꯑꯃꯨꯛꯇꯣꯏꯕ ꯂꯣꯏꯔꯦ꯫ ꯑꯃꯥꯏꯕꯤ ꯑꯗꯨꯅ ꯅꯨꯄꯤ ꯑꯗꯨꯒꯤ ꯑꯉꯥꯡ ꯑꯗꯨꯕꯨ ꯀꯟꯅ ꯃꯥꯌꯣꯛꯅꯔꯤ꯫ ꯅꯨꯄꯥ ꯑꯃ ꯊꯣꯛꯂꯛꯇꯨꯅ ꯅꯨꯄꯤꯗꯨꯒꯤ ꯅꯨꯄꯥꯗ ꯍꯥꯏꯔꯛꯏ, "ꯇꯥ ꯁꯔꯠ, ꯑꯉꯥꯡ ꯑꯗꯨ ꯄꯣꯛꯂꯦ꯫ ꯑꯗꯨꯕꯨ ꯑꯉꯥꯡ ꯃꯑꯣꯡ ꯑꯃ ꯇꯧꯏ, ꯑꯗꯨꯅ ꯂꯩꯅꯨꯡꯗ ꯐꯨꯝꯅꯕ ꯍꯥꯏꯔꯛꯏ꯫ ꯑꯉꯥꯡ ꯑꯗꯨꯁꯨ ꯊꯋꯥꯏ ꯌꯥꯎꯔꯛꯇ꯭ꯔꯦ ꯄꯣꯛꯂꯛꯄꯗ꯫ ꯑꯁꯨꯝꯅ ꯀꯤꯕ ꯑꯉꯥꯡ ꯑꯁꯤꯗꯤ ꯉꯁꯤꯒꯤ ꯇꯥ ꯁꯔꯠ ꯅꯪꯒꯤ ꯑꯉꯥꯡ ꯑꯁꯤꯅ ꯑꯣꯏꯔꯤ꯫ ꯌꯥꯔꯒꯗꯤ ꯑꯍꯤꯡ ꯑꯁꯤꯅ ꯂꯣꯏꯗ꯭ꯔꯤꯉꯩ ꯑꯉꯥꯡ ꯑꯗꯨꯕꯨ ꯑꯃꯨꯛꯇ ꯐꯨꯝꯕꯤꯔꯨꯆꯣꯕ꯫" ꯂꯝꯇꯥꯒꯤ ꯊꯥꯡꯖ ꯑꯍꯥꯟꯕ ꯑꯁꯤꯗ ꯊꯣꯛꯂꯤꯕ ꯑꯁꯤ ꯈꯟꯊꯔꯨꯕꯗ ꯃꯈꯣꯏꯒꯤ ꯏꯃꯨꯡ ꯑꯗꯨ ꯇꯧꯐꯝ ꯑꯃ ꯈꯪꯗꯦ꯫ ꯑꯗꯨꯕꯨ ꯇꯧꯗꯕꯗꯤ ꯌꯥꯗ꯭ꯔꯗꯨꯅ ꯂꯝꯍꯥꯡ ꯑꯃꯗ ꯂꯥꯛꯏ ꯃꯈꯣꯏ ꯑꯗꯨ꯫ ꯐꯤꯉꯧ ꯁꯦꯠꯄꯤ ꯅꯨꯄꯤ ꯇꯔꯦꯠ ꯑꯃꯅ ꯈꯣꯡꯅꯥꯡ ꯄꯥꯝꯕꯤ ꯑꯃꯒꯤ ꯃꯅꯥꯛꯇ ꯖꯒꯣꯏ ꯁꯥꯔꯤꯗꯨ ꯑꯉꯥꯡ ꯑꯗꯨꯕꯨ ꯐꯨꯝꯕ ꯂꯥꯛꯏꯕ ꯃꯈꯣꯏꯅ ꯎꯔꯝꯃꯤ꯫ ꯐꯤꯕꯝ ꯑꯗꯨ ꯎꯕꯗ ꯂꯥꯛꯏꯕ ꯃꯈꯣꯏꯗꯤ ꯃꯀ꯭ꯂꯥꯝ ꯅꯤꯛꯄꯅ ꯌꯥꯅꯗ꯭ꯔꯦ꯫ ꯃꯔꯨꯝ ꯑꯃꯗꯒꯤ ꯌꯦꯡꯂꯤꯕ ꯃꯈꯣꯏ ꯑꯗꯨ ꯃꯁꯥꯒꯤ ꯐꯤꯗ ꯀꯤꯃꯟꯕꯅ ꯐꯤ ꯑꯗꯨ ꯃꯥꯡꯖꯤꯟꯖꯔꯦ꯫ ꯇꯨꯡ ꯍꯟꯅ ꯆꯠꯄꯁꯨ ꯌꯥꯗ ꯀꯤꯅ ꯂꯩꯔꯤꯉꯩ ꯃꯐꯝ ꯑꯗꯨꯗ ꯖꯒꯣꯏ ꯁꯥꯔꯤꯕ ꯅꯨꯄꯤ ꯃꯈꯣꯏꯁꯨ ꯃꯅꯝ ꯑꯃ ꯃꯈꯣꯏꯒꯤ ꯃꯅꯥꯇꯣꯟꯗ ꯅꯝꯂꯛꯄꯗꯒꯤ ꯃꯐꯝ ꯑꯗꯨꯗ ꯃꯥꯡꯈ꯭ꯔꯦ꯫ ꯃꯇꯧ ꯑꯗꯨ ꯎꯕꯗ ꯑꯍꯟ ꯑꯃꯅ ꯍꯥꯏꯔꯛꯏ, "ꯇꯥꯟꯖꯥ ꯑꯁꯤ ꯃꯥꯡꯍꯟꯕ ꯌꯥꯗ꯭ꯔꯦ꯫ ꯂꯩꯕꯥꯛ ꯑꯁꯤ ꯌꯣꯠꯄꯥꯛꯇꯨꯅ ꯇꯧꯔꯣ, ꯊꯨꯖꯤꯜꯂꯣ꯫" ꯃꯐꯝ ꯑꯗꯨꯗ ꯃꯈꯣꯏꯅ ꯇꯧꯗꯨꯅ ꯄꯨꯔꯛꯏꯕ ꯑꯉꯥꯡ ꯑꯗꯨ ꯂꯩꯅꯨꯡꯗ ꯇꯞꯅ ꯊꯝꯂꯒ ꯐꯨꯝꯅꯕ ꯇꯧꯔꯤ꯫ ꯑꯉꯥꯡ ꯑꯗꯨ ꯐꯨꯝꯕ ꯂꯣꯏꯔꯗꯨꯅ ꯆꯠꯅꯕ ꯍꯥꯏꯗꯨꯅ ꯃꯈꯣꯏꯁꯤꯡ ꯑꯗꯨ ꯃꯃꯥꯏ ꯂꯩꯗꯨꯅ ꯆꯠꯈꯤ꯫ ꯈꯔ ꯆꯠꯂꯒ ꯃꯈꯣꯏꯁꯤꯡ ꯑꯗꯨ ꯆꯞ ꯂꯦꯞꯈ꯭ꯔꯦ꯫ ꯇꯨꯡ ꯍꯟꯅ ꯇꯞꯅ ꯌꯦꯡꯂꯛꯏ꯫ ꯃꯈꯣꯏꯅ ꯐꯨꯝꯂꯝꯕ ꯑꯗꯨ ꯂꯦꯡꯕꯒꯨꯝ ꯇꯧꯔꯤꯕꯗꯨ ꯎꯔꯛꯄꯗ ꯑꯃꯨꯛ ꯀꯤꯔꯛꯄ ꯍꯧꯔꯛꯏ꯫ ꯏꯈꯪ ꯈꯪꯍꯧꯗꯅ ꯂꯩꯅꯨꯡ ꯑꯗꯨꯗꯒꯤ ꯈꯨꯠ ꯑꯃꯈꯛ ꯊꯤꯡꯒꯠꯂꯛꯏ꯫ ꯑꯗꯨ ꯎꯕꯗ ꯃꯈꯣꯏꯗꯤ ꯃꯐꯝ ꯑꯗꯨꯗ ꯑꯗꯨꯃꯛ ꯀꯤꯃꯟꯈꯤꯕꯅ ꯋꯥꯟꯊꯈ꯭ꯔꯦ꯫ ꯋꯥꯔꯤ ꯑꯁꯤ ꯍꯧꯕꯗꯒꯤ ꯂꯣꯏꯕ ꯐꯥꯎ ꯇꯥꯕꯤꯔꯤꯕ ꯈꯨꯗꯤꯡꯃꯛꯄꯨ ꯊꯥꯒꯠꯄ ꯐꯣꯡꯗꯣꯛꯆꯔꯤ꯫ ꯋꯥꯔꯤ ꯑꯁꯤ ꯐꯤꯛꯁꯟ ꯉꯥꯛꯇꯅꯤ ꯍꯥꯏꯕꯁꯤ ꯃꯌꯥꯝꯅ ꯀꯥꯎꯕꯤꯗꯅ, ꯃꯌꯥꯝꯒꯤ ꯉꯥꯏꯍꯥꯛꯇ ꯑꯣꯏꯔꯕꯁꯨ ꯑꯋꯥꯕ ꯄꯣꯊꯥꯅꯕ ꯁꯤꯟꯖꯈꯤꯕ ꯋꯥꯔꯤꯅꯤ꯫ ꯑꯃꯗꯤ ꯂꯣꯏꯁꯤꯜꯂꯛꯄꯗ ꯆꯦꯅꯦꯜ ꯑꯁꯤꯕꯨ ꯁꯄꯣꯔꯠ ꯇꯧꯕꯤꯌꯨ꯫ ꯂꯣꯏꯅꯅ ꯑꯩꯒꯤ ꯃꯈꯥ ꯇꯥꯔꯛꯄ ꯋꯥꯔꯤ ꯀꯌꯥꯕꯨꯁꯨ ꯁꯄꯣꯔꯠ ꯇꯧꯕꯤꯌꯨ ꯑꯃꯗꯤ ꯔꯥꯏꯇꯔ ꯈꯨꯗꯤꯡꯃꯛꯀꯤ ꯄꯨꯛꯅꯤꯡꯕꯨ ꯊꯧꯒꯠꯄꯤꯌꯨ ꯍꯥꯏꯖꯔꯤ꯫ ꯋꯥꯔꯤ ꯑꯁꯤꯗ ꯌꯥꯎꯔꯤꯕ ꯇ꯭ꯔꯥꯏꯕꯀꯤ ꯑꯣꯏꯕ ꯂꯣꯟꯁꯤꯡꯗ ꯃꯇꯦꯡ ꯄꯥꯡꯕꯤꯔꯛꯄ ꯏꯆꯤꯟ ꯏꯅꯥꯎꯁꯤꯡꯕꯨꯁꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯃꯌꯥꯝꯕꯨ ꯍꯟꯅ ꯍꯟꯅ ꯈꯨꯔꯨꯝꯖꯔꯤ꯫